ꯊꯥꯒꯠꯆꯔꯤꯕ ꯄꯨꯝꯅꯃꯛ, ꯇꯥꯏꯕꯪꯄꯥꯟ ꯄꯨꯝꯅꯃꯛꯄꯨ ꯑꯃꯁꯨꯡ ꯑꯇꯣꯞꯄ ꯄꯣꯠ ꯄꯨꯝꯅꯃꯛꯄꯨ ꯁꯦꯝꯕꯤꯔꯤꯕ ꯑꯃꯁꯨꯡ ꯄꯣꯠ ꯄꯨꯝꯅꯃꯛꯄꯨ ꯃꯍꯥꯛꯀꯤ ꯇꯝꯈꯤꯕ ꯃꯇꯝꯗꯨꯒꯤ ꯂꯩꯕ ꯐꯥꯎꯒꯤ ꯑꯣꯏꯅ ꯗꯔꯀꯥꯔ ꯑꯣꯏꯕ ꯈꯨꯗꯤꯡꯃꯛ ꯁꯤꯜ ꯂꯥꯡꯕꯤꯔꯤꯕ ꯖꯒꯠ ꯄꯨꯝꯅꯃꯛꯀꯤ ꯃꯄꯨ ꯑꯣꯏꯔꯤꯕ ꯑꯜꯂꯥꯍ ꯇꯥꯂꯥꯒꯤ ꯃꯇꯤꯛ ꯃꯒꯨꯟ ꯊꯥꯒꯠꯄꯒ ꯂꯣꯏꯅꯅ ꯑꯩꯈꯣꯏꯒꯤ ꯉꯁꯤꯒꯤ ꯃꯅꯤꯄꯨꯔꯒꯤ ꯂꯝꯗꯝꯒꯤ ꯀꯥꯆꯤꯟ ꯀꯣꯌꯥꯗꯒꯤ ꯁ꯭ꯇꯦꯠ ꯑꯁꯤꯒꯤ ꯑꯣꯏꯕ ꯌꯥꯎꯅꯤꯡꯕ ꯃꯑꯣꯡꯗ ꯌꯥꯎꯕ ꯌꯥꯕ ꯀꯦꯔꯥ ꯁꯣꯟꯕꯒꯤ ꯑꯃꯗꯤ ꯅꯥꯠ ꯁꯣꯟꯕꯒꯤ ꯑꯊꯣꯏ ꯑꯍꯦꯟ ꯇꯥꯟꯅꯕꯒꯤ ꯉꯁꯤꯒꯤ ꯊꯧꯔꯝꯁꯤꯗ ꯂꯦꯡꯕꯤꯔꯛꯏꯕ ꯑꯈꯪ ꯑꯍꯩꯁꯤꯡ, ꯑꯍꯜ ꯂꯃꯟ ꯑꯃꯗꯤ ꯍꯥꯏꯔꯤꯕ ꯉꯁꯤꯒꯤ ꯀꯝꯄꯤꯇꯤꯁꯟ ꯑꯁꯤꯗ ꯁꯔꯨꯛ ꯌꯥꯒꯅꯤ ꯍꯥꯏꯅ ꯂꯥꯛꯄꯤꯔꯤꯕ ꯑꯗꯨꯒꯨꯝꯕ ꯀꯦꯟꯗꯤꯗꯦꯠꯁꯤꯡ ꯑꯃꯁꯨꯡ ꯁ꯭ꯇꯦꯖꯗ ꯐꯝꯕꯤꯔꯤꯕ ꯑꯩꯒꯤ ꯃꯔꯨꯞ ꯄꯨꯝꯅꯃꯛ, ꯂꯣꯏꯅꯅ ꯅꯣꯔꯊ ꯏꯁ ꯋꯤꯟꯗꯣꯒꯤ ꯀꯔꯃꯆꯥꯔꯤꯁꯤꯡ ꯑꯃꯁꯨꯡ ꯃꯦꯗꯤꯌꯥꯒꯤ ꯃꯤꯑꯣꯏꯁꯤꯡ, ꯁꯥꯎꯟꯕꯨ ꯁꯦꯟꯅꯕꯤꯔꯤꯕ ꯏꯆꯤꯟ ꯏꯅꯥꯎ ꯈ꯭ꯋꯥꯏ ꯈꯨꯕꯤꯛꯄꯨ ꯑꯍꯥꯟꯕꯗ ꯏꯀꯥꯏ ꯈꯨꯝꯅꯕ ꯎꯠꯆꯕꯒ ꯂꯣꯏꯅꯅ ꯑꯩꯈꯣꯏꯒꯤ ꯑꯜꯂꯥꯍꯒꯤ ꯔꯁꯨꯜꯒꯤ ꯃꯇꯤꯛ ꯃꯒꯨꯟ ꯊꯥꯒꯠꯄ ꯑꯃꯁꯨꯡ ꯑꯜꯂꯥꯍꯒꯤ ꯃꯇꯤꯛ ꯃꯒꯨꯟꯕꯨ ꯁꯩꯊꯥꯔꯒ ꯃꯁꯤꯒꯤ ꯁꯣꯟꯕ ꯂꯥꯎꯕꯒꯤ ꯊꯧꯔꯝ ꯑꯁꯤꯗ, ꯑꯁꯦꯡꯕꯗꯤ ꯃꯗꯨꯒꯤ ꯊꯧꯔꯝꯗꯨꯒꯤ ꯁꯔꯨꯛ ꯑꯃꯗꯤ ꯅꯠꯇꯦ ꯋꯥ ꯉꯥꯡꯕꯁꯤ꯫ ꯌꯥꯝꯅ ꯍꯔꯥꯎꯏ ꯑꯃꯁꯨꯡ ꯌꯥꯝ ꯅꯨꯡꯉꯥꯏ꯫ ꯃꯁꯤꯗ ꯈꯤꯇꯪ ꯃꯁꯤꯒꯤ ꯀꯝꯄꯤꯇꯤꯁꯟ ꯑꯁꯤꯗ ꯁꯔꯨꯛ ꯌꯥꯔꯤꯕ, ꯑꯗꯨꯒ ꯂꯣꯏꯅꯅ ꯅꯥꯠꯀꯤ ꯑꯃꯗꯤ ꯀꯦꯔꯥꯠꯀꯤ ꯀꯝꯄꯤꯇꯤꯁꯟꯒꯤ ꯂꯝꯗ ꯌꯥꯝꯅ ꯑꯩꯈꯣꯏꯒꯤ ꯍꯩꯁꯤꯡꯉꯕ ꯑꯃꯁꯨꯡ ꯂꯝꯌꯥꯟꯕ ꯑꯣꯏꯔꯤꯕ ꯑꯈꯪ ꯑꯍꯩꯁꯤꯡꯒꯤ ꯃꯐꯝꯗ ꯋꯥꯐꯝ ꯈꯔ ꯃꯤꯅꯠ 4-5 ꯈꯛꯇꯪ ꯂꯧꯖꯔꯒ ꯌꯥꯝ ꯁꯥꯡꯅ ꯑꯩ ꯃꯇꯝ ꯂꯧꯖꯔꯣꯏ꯫ ꯄꯣꯠ ꯈꯨꯗꯤꯡꯃꯛꯁꯤ ꯊꯃꯣꯏꯒꯤ ꯑꯣꯏꯕ ꯃꯔꯤ ꯑꯃꯗ ꯁꯦꯝꯒꯠꯂꯛꯄ ꯑꯗꯨꯒꯨꯝꯕ ꯊꯥꯖꯔꯣꯜꯁꯤ ꯌꯥꯝꯅ ꯇꯨꯡ ꯀꯣꯏꯕ, ꯀꯔꯤꯒꯨꯝꯕ ꯅꯣꯡꯂꯩ ꯅꯨꯡꯁꯤꯠ ꯑꯃ ꯂꯥꯛꯄ ꯇꯥꯔꯒꯁꯨ, ꯑꯩꯒꯤ ꯅꯨꯡꯁꯤꯕꯒꯤ ꯃꯔꯤꯗꯨꯅ ꯀꯔꯤꯒꯨꯝꯕ ꯆꯦꯠꯄ ꯇꯥꯔꯒꯗꯤ, ꯃꯗꯨꯒꯤ ꯃꯔꯤꯗꯨ ꯊꯥꯗꯠꯄꯁꯤ ꯈꯛ ꯉꯝꯗꯦ꯫ ꯃꯄꯥꯟ ꯊꯣꯡꯒꯤ ꯑꯣꯏꯕ ꯀꯨꯌꯣꯝꯁꯤꯡꯅ ꯌꯣꯝꯃꯒ, ꯃꯄꯥꯟ ꯊꯣꯡꯒꯤ ꯑꯣꯏꯕ ꯄꯣꯠ ꯈꯔꯅ ꯌꯣꯝꯁꯤꯟ ꯇꯥꯁꯤꯜꯂꯒ, ꯐꯖꯕꯒꯤ ꯃꯑꯣꯡ ꯑꯃꯗ ꯄ꯭ꯔꯖꯦꯟꯠ ꯇꯧꯕ ꯄꯣꯠꯁꯛꯁꯦ, ꯉꯥꯏꯍꯥꯛꯀꯤ ꯊꯃꯣꯏꯅ ꯄꯥꯝꯃꯤꯉꯩꯒꯤ ꯑꯣꯏꯅꯗꯤ ꯍꯥꯏꯔꯤꯕ ꯄꯣꯠ ꯑꯗꯨ ꯄꯥꯝꯅ ꯌꯦꯡꯉꯝꯒꯅꯤ, ꯑꯗꯨꯒ ꯅꯨꯡꯁꯤꯅ ꯇꯥꯔꯝꯒꯅꯤ꯫ ꯑꯗꯨꯕꯨ ꯃꯄꯥꯟ ꯊꯣꯡꯒꯤ ꯑꯣꯏꯕ ꯄꯣꯠꯂꯝꯁꯤꯡꯗ ꯌꯨꯝꯐꯝ ꯑꯣꯏꯔꯒ ꯅꯨꯡꯁꯤꯔꯨꯕꯅꯤꯅ, ꯊꯃꯣꯏꯒꯤ ꯃꯔꯤꯗꯨ ꯑꯆꯦꯠꯄ ꯑꯣꯏꯍꯧꯗꯕꯅꯤꯅ, ꯃꯗꯨꯒꯤ ꯃꯔꯤꯁꯤ ꯇꯨꯡ ꯀꯣꯏꯅ ꯆꯠꯀꯟꯗꯕꯁꯤ ꯃꯤꯑꯣꯏꯕꯒꯤ ꯍꯧꯅꯁꯥꯅꯤ꯫ ꯏꯁꯂꯥꯝ ꯙꯔꯃ ꯍꯥꯏꯕꯁꯤ ꯃꯄꯨ ꯑꯃꯈꯛꯇꯕꯨ ꯊꯥꯖꯩ, ꯂꯣꯏꯅꯅ ꯇꯥꯏꯕꯪꯄꯥꯟꯒꯤ ꯄꯨꯟꯁꯤꯁꯤ ꯆꯥꯡꯌꯦꯡ ꯑꯃꯒꯤꯗꯃꯛꯇ ꯑꯜꯂꯥꯅ ꯑꯩꯈꯣꯏꯗ ꯊꯥꯏ꯫ ꯃꯁꯤꯒꯤ ꯑꯀꯛꯅꯕ ꯄꯨꯟꯁꯤ ꯑꯁꯤꯒꯤ ꯇꯥꯡꯀꯛ ꯂꯣꯏꯔꯕ ꯃꯇꯨꯡꯗ ꯑꯃꯨꯛ ꯍꯟꯅ ꯁꯤꯔꯒ ꯑꯅꯧꯕ ꯄꯨꯟꯁꯤ ꯑꯃ ꯑꯩꯈꯣꯏ ꯐꯪꯉꯨꯒꯗꯧꯔꯤꯕꯅꯤ꯫ ꯃꯗꯨꯒꯤ ꯄꯨꯟꯁꯤꯔꯣꯜ ꯑꯗꯨ ꯐꯪꯂꯕ ꯃꯇꯨꯡꯗꯗꯤ, ꯇꯥꯏꯕꯪ ꯃꯤꯑꯣꯏꯕꯅ ꯇꯧꯔꯨꯔꯤꯕ ꯑꯐ ꯐꯠꯇ ꯄꯨꯝꯅꯃꯛꯀꯤ ꯐꯣꯜ ꯐꯪꯉꯒ, ꯍꯥꯏꯔꯤꯕ ꯃꯤ ꯑꯗꯨꯒꯤ ꯄꯟꯊꯨꯡꯁꯤ ꯈ꯭ꯋꯥꯏꯗꯒꯤ ꯅꯨꯡꯉꯥꯏꯕ ꯃꯐꯝ ꯑꯃꯗ ꯂꯩꯔꯨꯕ ꯑꯃ, ꯅꯠꯇ꯭ꯔꯒꯅ ꯈ꯭ꯋꯥꯏꯗꯒꯤ ꯑꯋꯥꯕ ꯇꯥꯕ ꯃꯐꯝ ꯑꯃꯗ ꯇꯥꯔꯨꯕ ꯑꯃ, ꯑꯅꯤꯁꯤꯒꯤ ꯑꯣꯞꯁꯟ ꯅꯠꯇꯕ ꯑꯝꯐꯥꯎ ꯂꯩꯇꯦ ꯇꯥꯏꯕꯪ ꯃꯤꯑꯣꯏꯕꯗ꯫ ꯄ꯭ꯔꯤꯊꯤꯕꯤꯁꯤ ꯍꯧꯖꯤꯛ ꯌꯥꯝꯅ ꯌꯥꯡꯅ ꯆꯦꯜꯂꯤꯕ ꯑꯗꯨꯒꯨꯝꯕ ꯄꯨꯟꯁꯤꯔꯣꯜ ꯑꯃꯗ ꯃꯌꯥꯝ ꯄꯨꯝꯅꯃꯛ ꯂꯣꯏꯅ ꯍꯤꯡꯅꯔꯤ꯫ ꯉꯁꯤꯗꯒꯤꯅ ꯆꯍꯤ ꯗꯤꯀꯦꯠ, ꯆꯍꯤ 10 10 ꯄꯥꯔꯒ, ꯆꯍꯤ 10ꯒꯤ ꯃꯃꯥꯡꯗ ꯎꯔꯝꯗꯕ, ꯈꯪꯂꯝꯗꯕ, ꯌꯥꯝꯅ ꯂꯥꯞꯄꯝꯕ ꯈꯨꯗꯤꯡꯃꯛ ꯅꯛꯁꯤꯜꯂꯛꯑꯒ, ꯇꯥꯏꯕꯪ ꯈꯨꯟꯅꯥꯏ ꯑꯁꯤ ꯑꯗꯨꯛꯀꯤ ꯃꯇꯤꯛ ꯄꯤꯛꯂꯕ ꯈꯨꯡꯒꯪ ꯑꯃꯒ ꯆꯞ ꯃꯥꯟꯅꯈ꯭ꯔꯕ ꯑꯗꯨꯒꯨꯝꯕ ꯃꯇꯝ ꯑꯃꯅꯤ꯫ ꯃꯤꯑꯣꯏꯕ ꯈꯨꯗꯤꯡꯃꯛ ꯑꯄꯥꯝꯕ ꯑꯃ ꯊꯨꯡꯅꯕ ꯍꯣꯠꯅꯕꯗ ꯃꯇꯝ ꯊꯣꯏꯅ ꯆꯪꯗꯦ, ꯑꯃꯁꯨꯡ ꯃꯗꯨꯒꯤꯗꯃꯛꯇ ꯊꯣꯏꯅ ꯁ꯭ꯇ꯭ꯔꯒꯜ ꯇꯧꯔꯨꯕꯒꯤ ꯃꯊꯧ ꯇꯥꯗ꯭ꯔꯤ꯫ ꯑꯩꯒꯤ ꯌꯦꯡꯅꯤꯡꯕ ꯄꯣꯠ ꯈꯨꯗꯤꯡꯃꯛ ꯁꯦꯀꯦꯟ ꯈꯔꯗ, ꯃꯤꯀꯨꯞ ꯈꯔꯗ ꯌꯦꯡꯕ ꯉꯝꯃꯤ꯫ ꯇꯥꯅꯤꯡꯕ ꯈꯨꯗꯤꯡꯃꯛ ꯁꯦꯀꯦꯟ ꯈꯔ, ꯃꯤꯀꯨꯞ ꯈꯔꯗ ꯇꯥꯕ ꯉꯝꯕꯒꯤ ꯑꯩꯈꯣꯏꯗ ꯄ꯭ꯔꯣꯕꯤꯖꯟ ꯂꯩ꯫ ꯑꯗꯨꯕꯨ ꯇꯥꯏꯕꯪ ꯃꯤꯑꯣꯏꯕꯁꯤꯗ ꯂꯩꯔꯤꯕ ꯄꯨꯟꯁꯤꯔꯣꯜꯁꯤꯗ ꯑꯍꯣꯡꯕ ꯐꯅ ꯌꯥꯝꯅ ꯂꯩꯕ ꯇꯥꯔꯒꯁꯨ, ꯃꯤꯑꯣꯏꯕ ꯈꯨꯟꯅꯥꯏꯒ ꯁꯦꯝꯕꯤꯔꯛꯏꯕ ꯃꯄꯨꯗꯨꯒ ꯃꯔꯤꯁꯤ ꯊꯥꯗꯠꯄ ꯁꯨꯡꯌꯥ ꯌꯥꯗꯦ꯫ ꯇꯧꯕꯇꯕꯨ ꯃꯇꯝꯒꯤ ꯍꯣꯡꯂꯛꯄ ꯌꯥꯑꯣꯜꯒꯤ ꯃꯇꯨꯡ ꯏꯟꯅ ꯃꯤꯠꯅ ꯎꯔꯤꯕ ꯄꯣꯠꯇꯇ ꯊꯥꯖꯒꯟꯕ ꯑꯃꯁꯨꯡ ꯁꯤꯔꯕ ꯃꯇꯨꯡꯒꯤ ꯄꯨꯟꯁꯤꯗ ꯊꯥꯖꯒꯟꯗꯕ ꯑꯗꯨꯒꯨꯝꯕꯒꯤ ꯆꯦꯂꯦꯟꯖꯦꯁꯇꯤ ꯑꯗꯨꯝ ꯊꯦꯡꯅꯔꯒ ꯂꯥꯛꯏ ꯇꯥꯏꯕꯪ ꯃꯤꯑꯣꯏꯕꯁꯤꯅ꯫ ꯏꯁꯂꯥꯝ ꯙꯔꯃ ꯍꯥꯏꯕꯁꯤ ꯃꯄꯨ ꯑꯃꯈꯛꯇꯗ ꯊꯥꯖꯩ, ꯂꯣꯏꯅꯅ ꯁꯤꯔꯕ ꯃꯇꯨꯡꯗ ꯑꯃꯨꯛ ꯍꯤꯡꯒꯠꯀꯅꯤ ꯍꯥꯏꯕꯁꯨ ꯊꯥꯖꯩ꯫ ꯑꯗꯨꯒ ꯇꯥꯏꯕꯪꯄꯥꯟꯒꯤ ꯄꯨꯟꯁꯤꯁꯤꯗ ꯇꯧꯅꯤꯡꯕꯇ ꯇꯧꯕ ꯌꯥꯗꯦ꯫ ꯃꯄꯨ ꯑꯃꯅ ꯑꯩꯕꯨ ꯁꯦꯝꯕꯤꯔꯛꯏꯕꯁꯤ ꯀꯔꯤꯒꯨꯝꯕ ꯊꯧꯗꯥ ꯈꯔꯒ ꯄꯤꯔꯛꯄꯅꯤ꯫ ꯄꯤꯔꯛꯏꯕ ꯊꯧꯗꯥ ꯑꯗꯨ ꯑꯩ ꯃꯄꯨꯡ ꯐꯥꯅ ꯄꯥꯡꯊꯣꯛꯀꯅꯤ꯫ ꯑꯩꯅ ꯐꯅ ꯌꯥꯝꯅ ꯍꯩꯁꯤꯡꯕ ꯇꯥꯔꯒꯁꯨ, ꯑꯩꯒꯤ ꯊꯧꯗꯥ ꯄꯨꯝꯅꯃꯛꯀꯤ ꯃꯗꯨꯒꯤ ꯍꯤꯁꯥꯞ ꯑꯃ, ꯃꯗꯨꯒꯤ ꯑꯦꯀꯥꯎꯟꯇꯦꯕꯤꯂꯤꯇꯤ ꯑꯃ ꯁꯣꯏꯗꯅ ꯑꯩꯁꯦ ꯇꯧꯒꯗꯧꯔꯤꯕꯅꯤ꯫ ꯃꯗꯨꯒꯤ ꯆꯥꯡꯌꯦꯡ ꯑꯃ ꯃꯄꯨꯅ ꯑꯩꯈꯣꯏꯗ ꯄꯤꯔꯛꯏꯕ ꯃꯇꯝꯁꯦ, ꯃꯁꯤ ꯃꯇꯝ ꯆꯥꯅ ꯁꯤꯖꯤꯟꯅꯕꯒꯤ ꯍꯩꯅꯕꯤ ꯊꯝꯕ ꯇꯥꯏ꯫ ꯃꯇꯝꯕꯨ ꯐꯖꯅ ꯑꯩꯈꯣꯏ ꯁꯦꯗꯨꯜꯗ ꯊꯕꯛ ꯈꯨꯗꯤꯡꯃꯛ ꯇꯧꯕꯒꯤ ꯑꯩꯈꯣꯏꯗ ꯍꯦꯕꯤꯠ ꯑꯃ ꯑꯩꯈꯣꯏ ꯀ꯭ꯔꯤꯌꯦꯠ ꯇꯧꯕ ꯇꯥꯔꯤ꯫ ꯃꯇꯝ ꯆꯥꯅ ꯂꯥꯏꯔꯤꯛ ꯇꯝꯕ ꯇꯥꯏ, ꯃꯇꯝ ꯆꯥꯅ ꯁꯦꯜ ꯇꯥꯟꯕ ꯇꯥꯔꯤ, ꯃꯇꯝ ꯆꯥꯅ ꯌꯨꯝ ꯄꯥꯟꯕ ꯇꯥꯏ, ꯑꯃꯁꯨꯡ ꯂꯩꯃꯤꯟꯅꯔꯤꯕ ꯈꯨꯗꯤꯡꯃꯛꯁꯤꯕꯨ ꯄ꯭ꯔꯤꯊꯤꯕꯤꯗ ꯂꯩꯔꯤꯕ ꯃꯄꯨꯒꯤ ꯈꯨꯠꯁꯦꯝ ꯄꯨꯝꯅꯃꯛ, ꯖꯤꯕ ꯄꯥꯟꯕ ꯑꯣꯏꯒꯦꯔꯥ ꯑꯣꯏꯔꯣꯏꯔꯥ, ꯈꯨꯗꯤꯡꯃꯛꯇ ꯃꯥ ꯃꯥꯒꯤ ꯑꯙꯤꯀꯥꯔꯁꯤ ꯐꯖ ꯐꯖꯅ ꯄꯤꯕꯤꯔꯒ, ꯇꯥꯏꯕꯪ ꯈꯨꯟꯅꯥꯏ ꯑꯁꯤꯗ ꯅꯤꯡꯇꯝꯅ ꯂꯣꯏꯅ ꯍꯤꯡꯍꯟꯕꯒꯤ ꯑꯙꯤꯀꯥꯔ ꯑꯃ ꯑꯩꯈꯣꯏꯁꯦ ꯃꯄꯨꯡ ꯐꯥꯅ ꯃꯌꯥꯝ ꯄꯨꯝꯅꯃꯛꯇ ꯐꯪꯍꯟꯕꯒꯤ ꯍꯩꯅꯕꯤ ꯑꯃ ꯑꯩꯈꯣꯏ ꯊꯝꯕ ꯇꯉꯥꯏ ꯐꯗꯕ ꯈꯔ ꯂꯩꯔꯤ꯫ ꯃꯁꯤꯒꯤ ꯇꯥꯟꯖꯥ ꯑꯁꯤꯗ ꯏꯁꯂꯥꯝ ꯙꯔꯃꯅ ꯀꯨꯔꯥꯟꯕꯨ ꯌꯥꯝꯅ ꯅꯨꯡꯁꯤꯅ ꯁꯣꯜꯂꯤ ꯑꯃꯁꯨꯡ ꯌꯥꯝꯅ ꯂꯨꯅ ꯇꯧꯏ꯫ ꯃꯔꯝꯗꯤ ꯃꯤꯑꯣꯏꯕ ꯄꯨꯝꯅꯃꯛꯄꯨ ꯂꯝꯖꯤꯡꯕꯤꯅꯕꯒꯤꯗꯃꯛꯇ ꯁꯔꯒꯗꯒꯤ ꯊꯥꯔꯛꯏꯕ ꯄꯥꯎ ꯑꯁꯤ ꯇꯥꯏꯕꯪ ꯈꯨꯟꯅꯥꯏꯅ ꯃꯄꯨ ꯃꯥꯗꯒꯤ ꯍꯛꯊꯦꯡꯅꯅ ꯐꯪꯈ꯭ꯔꯕ ꯃꯇꯨꯡꯗꯗꯤ, ꯇꯥꯏꯕꯪ ꯃꯤꯑꯣꯏꯕꯁꯤ ꯃꯤꯀꯞ ꯊꯣꯛꯂꯛꯑꯒ ꯁꯦꯝꯕꯤꯔꯛꯏꯕ ꯃꯄꯨ ꯑꯃꯈꯛꯀꯤ ꯃꯅꯥꯛꯇ ꯆꯪꯖꯔꯒ ꯃꯥꯒ ꯇꯧꯒꯗꯕ ꯊꯕꯛ ꯈꯨꯗꯤꯡꯃꯛꯁꯤ ꯌꯥꯝꯅ ꯐꯖꯅ ꯇꯧꯔꯛꯄ ꯑꯃꯁꯨꯡ ꯃꯥꯅ ꯊꯥꯡꯂꯛꯏꯕ ꯈꯣꯡꯊꯥꯡꯁꯤ ꯌꯥꯝꯅ ꯂꯨꯝꯅ ꯊꯥꯡꯉꯛꯑꯒ ꯂꯧꯒꯗꯕ ꯋꯥꯔꯦꯞ ꯈꯨꯗꯤꯡꯃꯛꯁꯤ ꯑꯩꯒꯤ ꯃꯥꯡ ꯇꯨꯡꯗ ꯃꯄꯨ ꯑꯃ ꯂꯩꯔꯦ ꯍꯥꯏꯅ ꯈꯜꯂꯒ ꯂꯧꯔꯛꯄꯒꯤ ꯇꯥꯟꯖꯥ ꯑꯃ ꯐꯪꯈꯤꯕꯁꯤ ꯇꯥꯏꯕꯪ ꯃꯤꯑꯣꯏꯕꯅ ꯑꯜꯂꯥꯍ ꯇꯥꯂꯥꯒꯤ ꯄꯥꯎꯖꯦꯜ ꯀꯨꯔꯥꯟ ꯑꯁꯤ ꯐꯪꯈꯤꯕ ꯃꯤꯀꯨꯞꯇꯒꯤ ꯍꯧꯈꯤꯕꯅꯤ꯫ ꯃꯁꯤꯒꯤ ꯃꯤꯀꯨꯞꯇꯒꯤ ꯍꯧꯈ꯭ꯔꯕ ꯃꯇꯨꯡꯗꯗꯤ ꯃꯤꯑꯣꯏꯕꯁꯤ ꯇꯧꯅꯤꯡꯕꯇ ꯇꯧꯔꯝꯕ ꯑꯃꯁꯨꯡ ꯂꯦꯟꯅꯤꯡꯕ ꯃꯑꯣꯡꯗ ꯄꯨꯟꯁꯤ ꯂꯦꯜꯂꯝꯕꯁꯦ ꯉꯥꯏꯍꯥꯛꯀꯤ ꯃꯇꯨꯡ ꯏꯟꯅ ꯕ꯭ꯔꯦꯛ ꯐꯥꯔꯕ ꯃꯇꯨꯡꯗꯗꯤ ꯑꯩꯗꯤ ꯉꯁꯤ ꯇꯧꯅꯤꯡꯕꯇ ꯇꯧꯕ ꯌꯥꯔꯔꯣꯏꯗꯕ, ꯂꯦꯟꯅꯤꯡꯕ ꯄꯨꯟꯁꯤ ꯃꯑꯣꯡꯗ ꯂꯦꯟꯕ ꯌꯥꯔꯔꯣꯏꯗꯕ, ꯑꯩꯁꯦ ꯃꯥꯡ ꯇꯨꯡ ꯌꯦꯡꯉꯒ ꯆꯠꯀꯗꯕ ꯖꯤꯕ ꯑꯃ ꯑꯣꯏꯔꯦ꯫ ꯁꯤ ꯃꯤꯑꯣꯏꯕꯁꯤ ꯒ꯭ꯌꯥꯟ ꯇꯥꯔꯛꯈꯤꯕ ꯃꯤꯀꯨꯞꯇꯨ ꯀꯨꯔꯥꯟꯕꯨ ꯇꯥꯏꯕꯪ ꯃꯤꯑꯣꯏꯕꯅ ꯑꯜꯂꯥꯍꯗꯒꯤ ꯐꯪꯈꯤꯕ ꯃꯤꯀꯨꯞꯇꯒꯤ ꯑꯣꯏ꯫ ꯃꯁꯤꯒꯤ ꯀꯨꯔꯥꯟꯕꯨ ꯑꯜꯂꯥꯍꯗꯒꯤ ꯐꯪꯈꯤꯕ ꯃꯤꯀꯨꯞ ꯑꯁꯦ, ꯃꯁꯤꯒꯤꯁꯤ ꯐꯪꯍꯟꯈꯤꯕꯁꯦ ꯑꯇꯩ ꯀꯅꯥꯁꯨ ꯅꯠꯇꯦ, ꯃꯛꯀꯥꯗ ꯄꯣꯛꯈꯤꯕ ꯑꯕꯗꯨꯜꯂꯥꯒꯤ ꯃꯆꯥ ꯃꯨꯍꯝꯃꯗꯅꯤ꯫ ꯃꯨꯍꯝꯃꯗ ꯍꯥꯏꯔꯤꯕ ꯅꯨꯄꯥ ꯑꯁꯤ ꯇꯥꯏꯕꯪ ꯃꯔꯛꯇ ꯄꯣꯛꯄ ꯇꯥꯔꯒꯁꯨ, ꯃꯄꯨ ꯃꯌꯥꯝ ꯃꯍꯥꯛꯅ ꯇꯥꯏꯕꯪ ꯈꯨꯟꯅꯥꯏ ꯄꯨꯝꯅꯃꯛꯇꯒꯤ ꯈ꯭ꯋꯥꯏꯗꯒꯤ ꯐꯕ, ꯈ꯭ꯋꯥꯏꯗꯒꯤ ꯂꯝꯆꯠ ꯅꯥꯏꯕ, ꯈ꯭ꯋꯥꯏꯗꯒꯤ ꯊꯥꯒꯠꯄ, ꯈ꯭ꯋꯥꯏꯗꯒꯤ ꯁꯛ ꯐꯖꯕ, ꯈ꯭ꯋꯥꯏꯗꯒꯤ ꯑꯥꯇꯃꯥꯒꯤ ꯃꯤꯀꯞ ꯊꯣꯛꯄ ꯑꯗꯨꯒꯨꯝꯕ ꯃꯤꯁꯛ ꯑꯃ ꯑꯣꯏꯅ ꯈꯜꯂꯒ, ꯃꯤꯑꯣꯏꯕ ꯕꯤꯂꯤꯌꯟ ꯀꯌꯥꯁꯤꯒꯤ ꯃꯅꯨꯡꯗꯒꯤ ꯃꯍꯥꯛ ꯈꯛꯄꯨ ꯈꯟꯒꯠꯄꯤꯔꯒ ꯃꯉꯣꯟꯗ ꯀꯨꯔꯥꯟꯕꯨ ꯑꯜꯂꯥꯍꯅ ꯁꯤꯟꯅꯩ꯫ ꯃꯉꯣꯟꯗ ꯁꯤꯟꯅꯔꯕ ꯃꯇꯨꯡꯗꯗꯤ ꯇꯥꯏꯕꯪ ꯃꯔꯛꯇ ꯄꯣꯛꯄ ꯃꯤ ꯑꯃ ꯑꯣꯏꯕꯅꯤꯅ, ꯃꯥꯅ ꯇꯥꯏꯕꯪ ꯃꯤꯑꯣꯏꯕꯗ ꯄꯤꯔꯛꯄ ꯄꯥꯎꯖꯦꯜꯗꯨ ꯃꯄꯨ ꯃꯥꯅꯗꯤ ꯍꯛꯊꯦꯡꯅꯅ, ꯍꯦꯛꯇ ꯈꯨꯠꯊꯥꯡꯅꯅ ꯇꯥꯏꯕꯪ ꯃꯤꯑꯣꯏꯕꯒ ꯃꯄꯨꯒꯗꯤ ꯋꯥꯔꯤ ꯁꯥꯟꯅꯕꯁꯤ ꯍꯧꯅꯗꯕ ꯄꯣꯠ ꯑꯃꯅꯤ꯫ ꯑꯗꯨꯅ ꯃꯤꯑꯣꯏꯕ ꯃꯔꯛꯇꯒꯤ ꯈꯜꯂꯒ ꯃꯨꯍꯝꯃꯗ ꯀꯧꯕ ꯅꯨꯄꯥ ꯑꯃꯕꯨ ꯃꯍꯥꯛꯀꯤ ꯄꯥꯎꯖꯦꯜ ꯑꯃ ꯑꯣꯏꯅ ꯈꯜꯂꯒ ꯇꯥꯏꯕꯪ ꯃꯤꯑꯣꯏꯕꯗ ꯃꯥꯒꯤ ꯄꯥꯎꯖꯦꯜ ꯑꯁꯤ ꯃꯇꯠ ꯃꯇꯠ, ꯃꯔꯛ ꯃꯔꯛꯇ ꯀꯔꯤꯒꯨꯝꯕ ꯃꯗꯨꯒꯤ ꯊꯦꯡꯈꯥꯡ ꯀꯌꯥ ꯅꯥꯏꯅ ꯇꯥꯏꯕꯪ ꯃꯤꯑꯣꯏꯕꯗ ꯁꯤꯟꯅꯔꯕ ꯃꯇꯨꯡꯗꯗꯤ ꯃꯤꯑꯣꯏꯕꯁꯤ ꯃꯄꯨ ꯃꯁꯛ ꯈꯪꯉꯛꯈꯤ ꯑꯃꯁꯨꯡ ꯃꯇꯝꯁꯤ ꯃꯇꯝ ꯆꯥꯅ ꯁꯤꯖꯤꯟꯅꯕꯒꯤ ꯍꯩꯅꯕꯤ ꯂꯥꯛꯈꯤ ꯑꯃꯁꯨꯡ ꯆꯥꯔꯣꯏꯗꯕ ꯆꯤꯟꯖꯥꯛ ꯄꯨꯝꯅꯃꯛ ꯊꯥꯗꯣꯔꯛꯈꯤ, ꯊꯛꯑꯣꯏꯗꯕ ꯆꯤꯟꯖꯥꯛ ꯄꯨꯝꯅꯃꯛ ꯊꯥꯗꯣꯔꯛꯑꯒ ꯅꯨꯄꯤꯕꯨ ꯂꯨꯅ ꯇꯧꯔꯛꯄꯒꯤ ꯍꯩꯅꯕꯤ ꯑꯃꯁꯨꯡ ꯂꯩꯔꯝꯃꯤꯕ ꯀꯝꯃꯨꯅꯤꯇꯤ ꯈꯨꯗꯤꯡꯃꯛꯄꯨ ꯂꯣꯏꯅ ꯄꯨꯝꯅꯃꯛꯅ ꯌꯥꯝꯅ ꯑꯃꯒ ꯑꯃꯒ ꯅꯨꯡꯁꯤ ꯆꯥꯟꯅꯅ ꯍꯤꯡꯃꯤꯟꯅꯕꯒꯤ ꯀꯜꯆꯔ ꯑꯃ ꯃꯨꯍꯝꯃꯗꯀꯤ ꯈꯨꯠꯊꯥꯡꯗꯒꯤ ꯇꯥꯏꯕꯪ ꯃꯤꯑꯣꯏꯕꯅ ꯐꯪꯈꯤꯕ ꯃꯤꯀꯨꯞꯅꯤ꯫ ꯍꯥꯏꯔꯤꯕ ꯃꯤꯀꯨꯞ ꯑꯗꯨ ꯂꯥꯛꯈ꯭ꯔꯕ ꯃꯇꯨꯡꯗꯗꯤ ꯃꯤꯑꯣꯏꯕꯁꯤꯒꯤ ꯊꯥꯖꯔꯣꯜꯗ ꯍꯣꯡꯂꯛꯄ, ꯃꯄꯨ ꯃꯁꯛ ꯈꯪꯂꯛꯄ, ꯃꯨꯍꯝꯃꯗꯄꯨ ꯃꯍꯥꯛꯀꯤ ꯂꯨꯆꯤꯡ ꯄꯨꯔꯦꯜꯅꯦꯅ ꯈꯜꯂꯛꯄꯒꯤ ꯇꯥꯟꯖꯥꯗꯨꯗꯗꯤ ꯃꯤꯑꯣꯏꯕꯁꯤ ꯆꯥꯅꯤꯡ ꯇꯥꯔꯕ ꯑꯗꯨꯒꯨꯝꯕ ꯈꯨꯟꯅꯥꯏꯗ ꯄꯨꯟꯁꯤ ꯂꯦꯜꯂꯕ ꯑꯗꯨꯒꯨꯝꯕ ꯖꯤꯕ ꯑꯃ ꯑꯣꯜꯂꯛꯈ꯭ꯔꯦ꯫ ꯑꯣꯜꯂꯛꯑꯕ ꯃꯇꯨꯡꯗꯗꯤ ꯉꯁꯤ ꯑꯩꯈꯣꯏ ꯆꯍꯤ 1454-5ꯒꯤ ꯃꯃꯥꯡꯗꯒꯤ ꯑꯗꯨꯒꯨꯝꯕ ꯃꯨꯍꯝꯃꯗ ꯀꯧꯕ ꯅꯨꯄꯥ ꯑꯗꯨꯗ ꯑꯜꯂꯥꯍꯒꯤ ꯄꯥꯎꯖꯦꯜ ꯑꯃ ꯑꯣꯏꯅ ꯌꯥꯔꯕ ꯃꯇꯨꯡꯗꯗꯤ ꯏꯁꯂꯥꯝ ꯙꯔꯃꯕꯨ ꯆꯠꯂꯤꯕ ꯀꯥꯡꯕꯨ ꯄꯨꯝꯅꯃꯛꯅ ꯃꯨꯍꯝꯃꯗꯄꯨ ꯌꯥꯝꯅ ꯅꯨꯡꯁꯤꯅ ꯂꯧꯏ꯫ ꯑꯃꯁꯨꯡ ꯃꯍꯥꯛꯅ ꯍꯥꯏꯕ ꯈꯨꯗꯤꯡꯃꯛꯁꯤ ꯀꯔꯤꯒꯨꯝꯕ ꯄꯣꯏꯟ ꯑꯃ ꯐꯥꯎꯕ, ꯎꯐꯨꯜ ꯃꯔꯤꯛ ꯑꯃ ꯐꯥꯎꯕ ꯃꯥꯁꯤ ꯊꯥꯗꯣꯛꯇ꯭ꯔꯒ, ꯃꯥꯅ ꯍꯥꯏꯔꯝꯕ ꯊꯧꯗꯥꯡ ꯄꯨꯝꯅꯃꯛꯄꯨ ꯄꯥꯡꯊꯣꯛꯆꯔꯛꯄ ꯇꯥꯔꯒꯗꯤ, ꯇꯥꯏꯕꯪꯄꯥꯟꯗꯁꯨ ꯅꯨꯡꯉꯥꯏꯕ ꯑꯃꯁꯨꯡ ꯁꯤꯔꯕ ꯃꯇꯨꯡꯒꯤ ꯄꯨꯟꯁꯤꯗꯁꯨ ꯃꯥꯏ ꯄꯥꯛꯀꯅꯦꯅ ꯑꯩꯈꯣꯏꯅ ꯊꯥꯖꯩ꯫ ꯃꯗꯨꯒꯤ ꯊꯥꯖꯔꯣꯜꯗꯒꯤ ꯃꯇꯨꯡ ꯏꯟꯅ ꯃꯨꯍꯝꯃꯗꯀ ꯔꯁꯨꯂꯦ ꯑꯀꯔꯝ ꯁꯜꯂꯜꯂꯥꯍꯨ ꯑꯂꯩꯍꯤ ꯋꯁꯜꯂꯝꯒ ꯇꯥꯏꯕꯪ ꯃꯤꯑꯣꯏꯕꯒ ꯑꯃꯁꯨꯡ ꯃꯔꯨꯑꯣꯏꯅ ꯏꯁꯂꯥꯝ ꯙꯔꯃꯕꯨ ꯆꯠꯂꯤꯕ ꯃꯤꯁꯤꯡꯒ ꯃꯔꯤꯁꯦ ꯑꯗꯨꯛꯀꯤ ꯃꯇꯤꯛ ꯐꯒꯠꯍꯟꯕ ꯇꯉꯥꯏ ꯐꯗꯕ ꯈꯔ ꯂꯩꯒꯅꯤ꯫ ꯃꯗꯨ ꯐꯒꯠꯅꯕꯒꯤꯗꯃꯛꯇ ꯑꯩꯈꯣꯏꯅ ꯌꯥꯝꯅ ꯅꯨꯡꯁꯤꯅ ꯃꯨꯍꯝꯃꯗꯄꯨ ꯑꯩꯈꯣꯏꯅ ꯌꯦꯡꯕ ꯇꯉꯥꯏ ꯐꯗꯦ꯫ ꯑꯜꯂꯥꯍꯒꯤ ꯔꯁꯨꯜ ꯃꯨꯍꯝꯃꯗꯄꯨ, ꯑꯜꯂꯥꯍꯒꯤ ꯄꯥꯎꯖꯦꯜ ꯑꯣꯏꯔꯤꯕ ꯃꯨꯍꯝꯃꯗꯀꯤ ꯃꯥꯒꯤ ꯋꯥꯍꯩ ꯈꯨꯗꯤꯡꯃꯛꯄꯨ ꯑꯩꯈꯣꯏ ꯌꯥꯝꯅ ꯐꯖꯕꯒ ꯂꯣꯏꯅꯅ ꯅꯨꯡꯁꯤꯅ ꯆꯥꯟꯅ ꯌꯦꯡꯉꯒ ꯍꯥꯏꯔꯝꯃꯤꯕ ꯊꯧꯗꯥꯡ ꯈꯨꯗꯤꯡꯃꯛꯄꯨ ꯄꯥꯡꯊꯣꯛꯀꯦ ꯍꯥꯏꯕꯒꯤ ꯋꯥꯔꯦꯞ ꯑꯃ ꯑꯩꯈꯣꯏ ꯂꯧꯕ ꯇꯥꯏ꯫ ꯃꯗꯨꯒꯤꯗꯃꯛꯇ ꯍꯖꯔꯠꯇꯦ ꯃꯨꯍꯝꯃꯗ ꯁꯜꯂꯜꯂꯥꯍꯨ ꯑꯂꯩꯍꯤ ꯋꯁꯜꯂꯝ ꯑꯁꯤ ꯃꯁꯛ ꯀꯌꯥꯝ ꯐꯖꯕ, ꯑꯥꯇꯃꯥꯒꯤ ꯑꯣꯏꯅ ꯀꯌꯥ ꯌꯥꯝꯅ ꯃꯉꯥꯜ ꯑꯃ ꯄꯤꯕ ꯉꯝꯃꯤꯕ, ꯑꯃꯁꯨꯡ ꯇꯥꯏꯕꯪ ꯈꯨꯟꯅꯥꯏꯗ ꯄꯣꯛꯈꯤꯕ ꯃꯤꯑꯣꯏꯕꯁꯤꯡꯒꯤ ꯃꯔꯛꯇꯒꯤ ꯃꯥꯒꯨꯝꯕ ꯑꯃꯁꯦ ꯀꯅꯥꯒꯨꯝꯕ ꯅꯨꯄꯤ ꯑꯃꯅ ꯄꯣꯛꯈ꯭ꯔꯤꯕ꯭ꯔꯥ ꯄꯣꯛꯇꯕ꯭ꯔꯥ ꯍꯥꯏꯕꯁꯤꯗ ꯃꯨꯍꯝꯃꯗꯀꯤ ꯈꯣꯡꯂꯣꯏ ꯑꯃ ꯂꯩꯔꯝꯃꯤ, ꯍꯁꯥꯟ ꯏꯕꯅꯤ ꯁꯥꯕꯤꯠ ꯀꯧꯕ ꯑꯃ꯫ ꯍꯁꯥꯟ ꯏꯕꯅꯤ ꯁꯥꯕꯤꯠ ꯀꯧꯕ ꯅꯨꯄꯥꯁꯤ ꯁꯣꯛ 554ꯗ ꯄꯣꯛꯏ, ꯑꯗꯨꯒ ꯂꯩꯇꯕꯅ ꯁꯣꯛ 674ꯗ ꯂꯩꯈꯤꯗꯕ ꯅꯨꯄꯥꯅꯤ꯫ ꯃꯍꯥꯛꯀꯤ ꯃꯊꯧ ꯑꯁꯤ ꯑꯇꯩ ꯀꯔꯤꯝꯇ ꯅꯠꯇꯦ, ꯃꯨꯍꯝꯃꯗꯀꯤ ꯃꯇꯤꯛ ꯃꯒꯨꯟꯕꯨ ꯊꯥꯒꯠꯆꯔꯒ, ꯃꯥꯒꯤ ꯑꯣꯏꯕ ꯋꯥꯔꯦꯡꯁꯤꯕꯨ, ꯃꯥꯒꯤ ꯑꯣꯏꯕ ꯁꯩꯔꯦꯡꯕꯨ ꯊꯤꯖꯔꯒ, ꯃꯤꯌꯥꯝ ꯄꯨꯝꯅꯃꯛꯇ ꯃꯨꯍꯝꯃꯗꯀꯤ ꯃꯇꯤꯛ ꯃꯒꯨꯟꯕꯨ ꯁꯩꯊꯥꯕ ꯑꯗꯨꯒꯨꯝꯕ ꯅꯨꯄꯥ ꯑꯃꯅꯤ꯫ ꯃꯥꯅ ꯍꯥꯏ, ꯀꯔꯤꯅ ꯍꯥꯏꯒꯦꯗ, ꯀꯔꯤꯅ ꯍꯥꯏ? ꯃꯥꯅ, "لم تر عيني قط مثلك"꯫ ꯅꯪꯒꯨꯝꯕ ꯑꯃ ꯐꯥꯎꯕ ꯀꯅꯥꯒꯨꯝꯕ ꯑꯩꯒꯤ ꯃꯤꯠꯁꯤꯅ ꯎꯕ ꯐꯪꯗ꯭ꯔꯤ꯫ "أحسن ما ولد، أحسن منك لم تلد النساء"꯫ ꯑꯗꯨꯒ ꯅꯉꯣꯟꯗꯒꯤ ꯍꯦꯟꯅ ꯐꯖꯕ ꯀꯅꯥꯒꯨꯝꯕ ꯑꯉꯥꯡ ꯑꯃ ꯐꯥꯎꯕ ꯅꯨꯄꯤ ꯑꯃꯅ ꯄꯣꯛꯈꯤꯗ꯭ꯔꯤ꯫ "خلقت كما تشاء"꯫ ꯅꯪꯕꯨ ꯁꯦꯝꯈꯤꯕꯁꯤꯗꯤ ꯃꯄꯨ ꯃꯥꯅ ꯄꯥꯝꯃꯤ ꯍꯥꯏꯕꯗꯨꯗ ꯄꯦꯟꯕ ꯃꯑꯣꯡꯗ ꯅꯪꯒꯤ ꯈꯨꯠꯁꯦꯝꯁꯦ ꯇꯝꯈ꯭ꯔꯕꯅꯦꯅ ꯍꯖꯔꯠ ꯍꯁꯥꯟ ꯏꯕꯅꯤ ꯁꯥꯕꯤꯠꯅ ꯍꯥꯏ꯫ ꯇꯥꯏꯕꯪ ꯈꯨꯟꯅꯥꯏꯁꯤꯗ ꯃꯨꯍꯝꯃꯗꯀꯨꯝꯅ ꯐꯖꯕ ꯑꯃꯐꯥꯎ ꯂꯩꯇꯦ꯫ ꯃꯁꯤ ꯑꯩꯈꯣꯏꯒꯤ ꯏꯁꯂꯥꯝ ꯙꯔꯃ ꯀꯥꯡꯕꯨꯅ ꯊꯥꯖꯩ꯫ ꯊꯥꯖꯔꯤꯕ ꯄꯣꯠꯁꯤ ꯍꯧꯖꯤꯛ ꯄ꯭ꯔꯤꯊꯤꯕꯤꯗ ꯂꯩꯔꯤꯕ ꯄꯣꯠ ꯄꯨꯝꯅꯃꯛꯁꯤꯗ ꯍꯁꯥꯟ ꯏꯕꯅꯤ ꯁꯥꯕꯤꯠꯅ ꯏꯔꯝꯕ ꯑꯗꯨꯒꯨꯝꯕ ꯃꯨꯍꯝꯃꯗꯀꯤ ꯑꯣꯏꯕ ꯃꯇꯤꯛ ꯃꯒꯨꯟ ꯊꯥꯒꯠꯄꯗ ꯌꯥꯝꯅ ꯐꯖꯕ ꯃꯍꯥꯛꯀꯤ ꯂꯥꯏꯔꯤꯛ ꯀꯌꯥꯁꯨ ꯐꯪꯕꯅꯤ꯫ ꯑꯗꯨꯒ ꯂꯣꯏꯅꯅ ꯎꯔꯗꯨꯗ ꯑꯃꯁꯨꯡ ꯃꯗꯨꯒꯤ ꯄꯥꯔꯁꯤꯌꯥꯟ ꯂꯦꯡꯒ꯭ꯋꯦꯖꯗ, ꯑꯇꯣꯞ ꯑꯇꯣꯞꯄ ꯕꯦꯡꯒꯣꯂꯤꯗ ꯍꯖꯔꯠꯇꯦ ꯃꯨꯍꯝꯃꯗꯀꯤ ꯁꯩꯊꯥꯔꯒ ꯏꯕ ꯂꯥꯏꯔꯤꯛ ꯌꯥꯝꯈ꯭ꯔꯦ꯫ ꯃꯥꯕꯨ ꯁꯩꯊꯥꯔꯒ ꯁꯛꯄ ꯑꯗꯨꯒꯨꯝꯕ ꯅꯥꯠ, ꯃꯥꯒꯤ ꯃꯇꯤꯛ ꯃꯒꯨꯟ ꯁꯛꯄ ꯑꯗꯨꯒꯨꯝꯕ ꯁꯩꯔꯦꯡ ꯀꯌꯥ ꯑꯅꯤ ꯇꯣꯉꯥꯟꯕ ꯑꯃ, ꯃꯨꯜꯂꯥ ꯖꯥꯃꯤ ꯀꯧꯕ ꯅꯨꯄꯥ ꯑꯃ, ꯄꯥꯔꯁꯤꯌꯥꯟ ꯃꯆꯥ ꯑꯃ, "ꯕꯂꯒꯜ ꯎꯂꯥ ꯕꯤ ꯀꯃꯥꯂꯤꯍꯤ, ꯀꯁꯐꯠ ꯗꯨꯖꯥ ꯕꯤ ꯖꯃꯥꯂꯤꯍꯤ, ꯍꯁꯨꯅꯠ ꯖꯃꯤꯎ ꯈꯤꯁꯥꯂꯤꯍꯤ, ꯁꯜꯂꯨ ꯑꯂꯩꯍꯤ ꯋꯥ ꯑꯥꯂꯤꯍꯤ"꯫ ꯁ꯭ꯇꯥꯟꯖꯥ ꯃꯔꯤꯈꯛꯅ ꯁꯥꯕ ꯑꯃ꯫ ꯃꯁꯤꯒꯤꯗꯃꯛꯇ ꯐꯖꯕ ꯋꯥꯔꯤ ꯑꯃ ꯏ꯫ ꯃꯥꯅ ꯏꯔꯕ ꯃꯇꯨꯡꯗ, ꯍꯖꯔꯠ ꯑꯜꯂꯥꯍꯒꯤ ꯔꯁꯨꯜꯁꯤ ꯂꯩꯈꯤꯗ꯭ꯔꯕ ꯃꯇꯨꯡꯗ ꯃꯥꯅ ꯏꯕ ꯑꯗꯨꯒꯨꯝꯕ ꯋꯥꯍꯩ ꯄꯔꯦꯡ ꯃꯔꯤꯅ ꯁꯥꯕ ꯁꯩꯔꯦꯡ ꯑꯁꯤ ꯏꯔꯕ ꯃꯇꯨꯡꯗ, ꯃꯥꯒꯤ ꯃꯇꯤꯛ ꯃꯒꯨꯟ ꯊꯥꯒꯠꯂꯕ ꯃꯇꯨꯡꯗ, "ꯕꯂꯒꯜ ꯎꯂꯥ ꯕꯤ ꯀꯃꯥꯂꯤꯍꯤ", ꯃꯍꯥꯛꯀꯤ ꯃꯇꯤꯛ ꯃꯒꯨꯟꯒꯤ ꯃꯄꯨꯡ ꯐꯥꯕꯒꯤ ꯑꯣꯏꯅꯗꯤ ꯄꯟꯗꯣꯝ ꯂꯣꯝꯅ ꯃꯄꯨꯡ ꯐꯥꯔꯕ ꯑꯗꯨꯒꯨꯝꯕ ꯃꯤꯁꯛ ꯑꯃꯅꯤ꯫ ꯃꯥꯒꯤ ꯃꯈꯥ ꯇꯥꯕ ꯑꯣꯏꯅ ꯃꯇꯤꯛ ꯃꯒꯨꯟꯗ ꯋꯥꯡꯕ ꯀꯅꯥꯁꯨ ꯂꯩꯔꯔꯣꯏ꯫ "ꯀꯁꯐꯠ ꯗꯨꯖꯥ ꯕꯤ ꯖꯃꯥꯂꯤꯍꯤ", ꯄ꯭ꯔꯤꯊꯤꯕꯤ ꯈꯨꯟꯅꯥꯏꯗ ꯃꯝꯃꯝꯕ ꯄꯨꯝꯅꯃꯛ ꯃꯥꯒꯤ ꯃꯉꯥꯜꯗꯨꯅ ꯄꯨꯡꯉꯥꯟ ꯉꯥꯟꯈ꯭ꯔꯦ꯫ "ꯍꯁꯨꯅꯠ ꯖꯃꯤꯎ ꯈꯤꯁꯥꯂꯤꯍꯤ", ꯃꯥꯒꯤ ꯂꯝꯆꯠ ꯁꯥꯖꯠ ꯈꯨꯗꯤꯡꯃꯛꯀꯤꯗꯤ ꯊꯥꯒꯠꯄꯗ ꯂꯣꯏꯕ ꯅꯥꯏꯔꯔꯣꯏ꯫ "ꯁꯜꯂꯨ ꯑꯂꯩꯍꯤ ꯋꯥ ꯑꯥꯂꯤꯍꯤ", ꯃꯉꯣꯟꯗꯗꯤ ꯅꯨꯡꯁꯤꯕꯒꯤ ꯑꯣꯏꯕ, ꯅꯨꯡꯁꯤꯕꯒꯤ ꯄꯥꯎꯖꯦꯜ ꯑꯗꯨ ꯊꯥꯔꯒ ꯑꯗꯨꯝ ꯂꯩꯔꯣ ꯍꯥꯏ꯫ ꯍꯥꯏꯔꯤꯕ ꯋꯥꯍꯩꯁꯤꯒꯤ ꯑꯥꯔꯊꯗ, ꯃꯁꯤꯒꯤ ꯄꯣꯠꯁꯛꯁꯤ ꯃꯍꯥꯛꯅ ꯏꯔꯕ ꯃꯇꯨꯡꯗ, ꯑꯜꯂꯥꯍꯒꯤ ꯔꯁꯨꯜ ꯌꯥꯇꯥꯔꯤꯕ ꯃꯗꯤꯅꯥꯗ ꯆꯠꯂꯒ ꯑꯝꯇꯪ ꯑꯜꯂꯥꯍꯒꯤ ꯔꯁꯨꯜꯒꯤ ꯀꯕꯔꯁꯤ ꯑꯝꯇꯪ ꯎꯔꯒ ꯑꯩ ꯀꯔꯤꯒꯨꯝꯕ ꯈꯔ ꯈꯨꯗꯣꯜ ꯇꯝꯖꯔꯨꯒꯦ ꯍꯥꯏꯗꯨꯅ ꯃꯥꯅ ꯂꯥꯛꯄ ꯃꯇꯝꯗ, ꯃꯛꯀꯥꯒꯤ ꯕꯣꯔꯗꯔꯁꯤ ꯆꯪꯗ꯭ꯔꯤꯉꯩꯒꯤ ꯃꯃꯥꯡꯗ, ꯀꯅꯥ ꯃꯇꯝꯗꯨꯗ ꯄꯥꯜꯂꯤꯕ ꯅꯤꯡꯊꯧ ꯑꯃꯅ ꯃꯃꯪꯗ ꯎꯍꯜꯂꯤ꯫ ꯀꯔꯤꯅ ꯎꯍꯟꯒꯦꯗ, ꯖꯥꯃꯤ ꯀꯧꯕ ꯅꯨꯄꯥ ꯑꯃ, "ꯕꯂꯒꯜ ꯎꯂꯥ ꯕꯤ ꯀꯃꯥꯂꯤꯍꯤ" ꯍꯥꯏꯗꯨꯅ ꯁꯩꯊꯥꯕ, ꯃꯨꯍꯝꯃꯗꯀꯤ ꯃꯇꯤꯛ ꯃꯒꯨꯟꯕꯨ ꯁꯩꯊꯥꯕꯗ ꯏꯔꯤꯕ ꯁ꯭ꯇꯥꯟꯖꯥ ꯃꯔꯤꯅ ꯁꯥꯕ ꯏꯔꯤꯕ ꯅꯨꯄꯥ ꯑꯁꯤ ꯂꯥꯛꯏ, ꯃꯁꯤ ꯃꯗꯤꯅꯥꯗ ꯆꯪꯍꯜꯂꯛꯀꯅꯨꯅ ꯍꯥꯏ꯫ ꯃꯥꯅ ꯉꯛꯏ, ꯑꯜꯂꯥꯍꯒꯤ ꯔꯁꯨꯜ ꯑꯅꯤ ꯃꯗꯤꯅꯥꯗ ꯆꯪꯍꯜꯂꯛꯀꯅꯨꯅ ꯍꯥꯏꯔꯤꯁꯤ ꯃꯉꯣꯟꯗ꯫ ꯑꯗꯨꯛꯀꯤ ꯃꯇꯤꯛ ꯐꯖꯅ ꯏꯔꯕ ꯃꯍꯥꯛꯁꯤ ꯃꯗꯤꯅꯥꯗ ꯆꯪꯍꯜꯂꯛꯀꯅꯨ ꯍꯥꯏꯔꯤꯁꯤ ꯀꯔꯤꯒꯤꯅꯣ ꯍꯥꯏꯕꯗ, ꯃꯥꯅ ꯃꯈꯥ ꯇꯥꯅ ꯍꯥꯏ, ꯃꯥꯅ ꯂꯥꯛꯑꯒ ꯁꯤꯒꯤ ꯁꯩꯔꯦꯡꯁꯤ ꯀꯔꯤꯒꯨꯝꯕ ꯑꯩꯒꯤ ꯀꯕꯔꯗ ꯁꯣꯜꯂꯕ ꯇꯥꯔꯕ, ꯑꯗꯨ ꯑꯣꯏꯕ ꯇꯥꯔꯗꯤ ꯑꯩꯅ ꯄꯦꯟꯃꯟꯈꯤꯗꯅ ꯑꯩ ꯈꯨꯠꯁꯤ ꯁꯣꯏꯗꯅ ꯇꯤꯡꯊꯣꯛꯑꯅꯤ ꯃꯉꯣꯟꯗ, ꯃꯥꯒꯤ ꯈꯨꯠ ꯑꯁꯤ ꯁꯣꯛꯅꯅꯕꯒꯤꯗꯃꯛꯇ꯫ ꯑꯩ ꯂꯩꯈꯤꯗ꯭ꯔꯕ ꯑꯩꯅ ꯈꯨꯠꯁꯦ ꯑꯃꯨꯛ ꯇꯤꯡꯊꯣꯛꯎꯕ ꯇꯥꯔꯒꯗꯤ ꯇꯥꯏꯕꯪꯄꯥꯟ ꯑꯁꯤꯗ ꯑꯀꯥꯏꯕ ꯊꯣꯛꯂꯛꯄ ꯌꯥꯏ꯫ ꯑꯗꯨꯅ ꯃꯥꯁꯤ ꯃꯐꯝꯗꯨꯗ ꯑꯗꯨꯝ ꯂꯩꯍꯜꯂꯣ, ꯑꯩ ꯀꯕꯔꯗ ꯌꯧꯍꯜꯂꯛꯑꯅꯣꯅ" ꯅꯤꯡꯊꯧꯁꯤꯗ ꯍꯥꯏꯈꯤ꯫ ꯃꯤꯑꯣꯏꯕꯒꯤ ꯅꯨꯡꯁꯤꯕꯒꯤ ꯃꯔꯤꯁꯤ ꯑꯉꯛꯄꯒꯤ ꯄꯣꯠꯁꯛ ꯑꯃꯅꯤ꯫ ꯇꯧꯕꯇꯕꯨ ꯂꯩꯔꯤꯕ ꯉꯁꯤꯒꯤ ꯑꯩꯈꯣꯏꯒꯤ ꯃꯅꯤꯄꯨꯔꯁꯤꯗ ꯅꯥꯠ ꯁꯣꯟꯕꯤꯔꯤꯕ ꯑꯃꯁꯨꯡ ꯃꯁꯤꯒꯤ ꯀꯝꯄꯤꯇꯤꯁꯟ ꯇꯧꯔꯤꯕ ꯀꯥꯡꯕꯨꯁꯤꯡꯁꯤꯗ ꯃꯅꯤꯄꯨꯔ ꯁꯥꯍꯤꯇ꯭ꯌꯥꯗ ꯑꯆꯧꯕ ꯀꯔꯤꯒꯨꯝꯕ ꯈꯨꯗꯣꯜ ꯑꯃ ꯇꯝꯒꯦꯅ ꯈꯟꯕꯤꯕ ꯇꯥꯔꯕ, ꯑꯗꯨ ꯑꯣꯏꯕ ꯇꯥꯔꯒꯗꯤ ꯑꯩꯒꯤ ꯏꯃꯥ ꯂꯣꯟꯁꯤꯗ ꯑꯗꯨꯒꯨꯝꯕ ꯐꯖ ꯐꯖꯕꯁꯤꯡꯗꯨ ꯀꯅꯥꯒꯨꯝꯕ ꯃꯗꯨꯒꯤꯗꯃꯛꯇ ꯁꯩꯔꯦꯡ ꯏꯕꯒꯤ ꯀꯕꯤꯇꯥꯗ ꯌꯨꯝꯐꯝ ꯑꯣꯏꯕ ꯅꯠꯇꯦ, ꯀꯜꯄꯅꯥꯗ ꯌꯨꯝꯐꯝ ꯑꯣꯏꯕ ꯅꯠꯇ꯭ꯔꯤ꯫ ꯀꯜꯄꯅꯥꯗ ꯌꯨꯝꯐꯝ ꯑꯣꯏꯕꯗꯨꯗꯤ ꯀꯅꯥꯒꯨꯝꯕ ꯅꯨꯡꯁꯤ ꯅꯨꯡꯉꯣꯜꯒꯤꯗꯃꯛꯇ ꯄꯪꯍꯥꯏꯇ ꯍꯥꯏꯖꯤꯜꯂꯒ ꯃ꯭ꯌꯨꯖꯤꯛꯀꯤ ꯑꯣꯏꯕ ꯏꯟꯁꯇ꯭ꯔꯨꯃꯦꯟ ꯃꯌꯥꯝꯅ ꯌꯣꯝꯁꯤꯜꯂꯒ ꯃꯤꯑꯣꯏꯕꯒꯤ ꯄꯨꯛꯅꯤꯡ ꯍꯨꯕꯒꯤ ꯋꯥꯔꯤꯅꯤ꯫ ꯑꯗꯨꯕꯨ ꯄ꯭ꯔꯣꯐꯦꯠ ꯃꯨꯍꯝꯃꯗꯀꯤꯗꯃꯛꯇ ꯊꯥꯒꯠꯄ ꯋꯥꯍꯩꯗꯨꯗꯤ ꯊꯃꯣꯏꯅꯨꯡꯗꯒꯤ ꯊꯣꯛꯂꯛꯄ ꯈꯣꯟꯖꯦꯜꯅ ꯁꯛꯄꯅꯤ꯫ ꯈꯣꯟ ꯐꯖꯒꯦꯔꯥ ꯐꯖꯔꯣꯏꯔꯥ, ꯏꯟꯁꯇ꯭ꯔꯨꯃꯦꯟ ꯌꯥꯎꯒꯦꯔꯥ ꯌꯥꯎꯔꯣꯏꯔꯥ, ꯑꯗꯨꯅꯕꯨ ꯅꯥꯀꯜ ꯑꯃꯔꯣꯝꯗ ꯏꯁꯂꯥꯝꯅ ꯍꯥꯏ ꯀꯔꯤꯅ, ꯃꯄꯥꯟ ꯊꯣꯡꯒꯤ ꯑꯣꯏꯕ ꯏꯟꯁꯇ꯭ꯔꯨꯃꯦꯟꯅ ꯌꯣꯝꯁꯤꯜꯂꯒ ꯃꯤꯒꯤ ꯊꯃꯣꯏ ꯁꯨꯝꯍꯠꯄꯒꯤ ꯗꯔꯀꯥꯔ ꯁꯨꯡꯂꯩ ꯂꯩꯇꯦ꯫ ꯅꯨꯡꯁꯤꯕꯒꯤ ꯑꯣꯏꯕ ꯁꯩꯍꯦꯛ ꯑꯗꯣ ꯅꯪ ꯅꯨꯡꯁꯤꯅ ꯑꯗꯨꯝ ꯁꯛꯎ꯫ ꯑꯗꯨ ꯑꯣꯏꯕ ꯇꯥꯔꯒꯗꯤ ꯅꯪꯁꯦ ꯁꯣꯏꯗꯅ ꯑꯜꯂꯥꯅ ꯅꯪꯕꯨ ꯌꯥꯕꯤꯒꯅꯤꯅ ꯑꯜꯂꯥꯅ ꯍꯥꯏꯕꯅꯤ꯫ ꯑꯗꯨꯒꯤ ꯄꯣꯠꯇꯨꯒꯤ ꯃꯇꯨꯡ ꯏꯟꯅ ꯑꯩꯈꯣꯏ ꯃꯅꯤꯄꯨꯔꯤ ꯂꯣꯟꯁꯤꯗ, ꯏꯃꯥ ꯂꯣꯟꯁꯤꯗꯁꯨ ꯑꯩꯈꯣꯏꯒꯤ ꯅꯨꯡꯁꯤꯔꯕ ꯃꯨꯍꯝꯃꯗꯄꯨ ꯊꯥꯒꯠꯄꯒꯤ ꯋꯥꯔꯦꯡ ꯈꯔ, ꯁꯩꯔꯦꯡ ꯈꯔ ꯏꯕ ꯇꯉꯥꯏ ꯐꯗꯦ꯫ ꯃꯗꯨꯒꯤꯗꯨ ꯃꯌꯥꯝꯒꯤ ꯑꯣꯏꯅ ꯄ꯭ꯔꯖꯦꯟ ꯇꯧꯔꯕ ꯃꯇꯨꯡꯗ, ꯏꯃꯥ ꯂꯩꯕꯥꯛꯇ ꯏꯃꯥ ꯂꯣꯟ ꯂꯣꯜꯂꯤꯕ ꯀꯥꯡꯕꯨꯒꯤ ꯊꯃꯣꯏꯗ ꯁ꯭ꯇ꯭ꯔꯥꯏꯛ ꯇꯧꯅꯅꯕꯒꯤꯗꯃꯛꯇ ꯑꯩꯒꯤ ꯏꯃꯥ ꯂꯣꯟꯗ ꯑꯗꯨꯒꯨꯝꯕ ꯐꯖꯕ ꯋꯥꯍꯩꯁꯤꯡ ꯑꯗꯣ ꯑꯏꯕ ꯂꯦꯈꯛ ꯀꯌꯥꯅ ꯏꯕꯤꯔꯒ, ꯁꯩꯁꯛꯄ ꯀꯌꯥꯅ ꯁꯛꯄꯤꯔꯕ ꯃꯇꯨꯡꯗ ꯀꯩꯗꯧꯕ ꯑꯣꯏꯕ ꯇꯥꯔꯒꯗꯤ, ꯑꯩꯈꯣꯏꯗ ꯃꯅꯤꯄꯨꯔꯗ ꯂꯩꯔꯤꯕ ꯑꯗꯨꯒꯨꯝꯕ ꯏꯃꯥ ꯂꯣꯟ ꯂꯣꯜꯂꯤꯕ ꯀꯥꯡꯕꯨꯁꯤꯡ ꯑꯗꯨ ꯑꯣꯏꯕ ꯇꯥꯔꯒꯗꯤ, ꯑꯜꯂꯥꯍꯒꯤ ꯔꯁꯨꯜꯕꯨ ꯅꯨꯡꯁꯤꯔꯤꯕꯁꯦ ꯑꯩꯈꯣꯏꯒꯤ ꯏꯔꯝꯗꯝꯁꯤꯗꯁꯨ ꯃꯁꯤꯡ ꯌꯥꯝꯅ ꯍꯦꯟꯒꯠꯂꯛꯀꯅꯤ ꯂꯧꯏ꯫ ꯑꯗꯨꯅ ꯌꯥꯔꯤꯕ ꯃꯈꯩꯗꯤ ꯅꯥꯠꯀꯤ ꯑꯣꯏꯕ ꯀꯝꯄꯤꯇꯤꯁꯟ ꯇꯧꯕ ꯃꯇꯝꯗ ꯌꯥꯝ ꯐꯖ ꯐꯖꯕ ꯎꯔꯗꯨꯒꯤ ꯌꯥꯝ ꯁꯛꯈ꯭ꯔꯦ, ꯌꯥꯝ ꯅꯨꯡꯁꯤ꯫ ꯇꯁꯦꯡꯅ ꯑꯗꯨ ꯄꯨꯝꯅꯃꯛꯇꯨ, ꯃꯗꯨꯒꯤꯗꯨ ꯑꯩꯈꯣꯏꯗ ꯃ꯭ꯌꯨꯖꯤꯛꯀꯤ ꯑꯣꯏꯕ ꯀꯟꯁꯔꯠꯇ ꯅꯠꯇꯕ, ꯃ꯭ꯌꯨꯖꯤꯛꯀꯤ ꯑꯣꯏꯕ ꯃꯥꯒꯤ ꯈꯣꯟꯖꯦꯜꯗ ꯅꯠꯇꯕ, ꯑꯩꯒꯤ ꯊꯃꯣꯏꯅꯨꯡꯒꯤ ꯑꯣꯏꯕ ꯈꯣꯟꯖꯦꯜꯗ ꯁꯛꯂꯛꯄꯒꯤ ꯑꯣꯏꯕ ꯑꯃ, ꯅꯨꯡꯁꯤꯕꯒꯤ ꯃꯔꯤꯗꯨ ꯁꯥꯒꯠꯄ ꯃꯇꯝꯗ ꯃꯅꯤꯄꯨꯔꯤꯒꯤ ꯑꯣꯏꯕ ꯂꯣꯜ ꯑꯁꯤꯗꯁꯨ ꯌꯥꯝ ꯆꯥꯎꯕ ꯗꯥꯏꯇ ꯑꯃ ꯂꯧꯐꯝ ꯊꯣꯛꯏ꯫ ꯃꯗꯨꯒꯤꯗꯃꯛꯇ ꯃꯌꯥꯝ ꯈꯨꯗꯤꯡꯃꯛ ꯋꯥꯈꯜ ꯊꯝꯕꯤꯌꯨ꯫ ꯌꯥꯝꯅ ꯑꯩꯈꯣꯏꯒꯤ ꯇꯦꯂꯦꯟ ꯂꯩꯕ ꯑꯗꯨꯒꯨꯝꯕ ꯑꯉꯥꯡꯁꯤꯡ, ꯃꯗꯨꯒꯤ ꯊꯧꯅꯥꯗꯨ, ꯃꯔꯝꯗꯤ ꯀꯔꯤꯒꯤꯅꯣ ꯍꯥꯏ ꯃꯇꯝꯗ, ꯃꯤꯑꯣꯏꯕꯒꯤ ꯃꯄꯣꯛꯇ ꯌꯥꯎꯔꯛꯄ ꯄꯣꯠ ꯑꯃꯅꯤ꯫ ꯑꯩꯒꯤ ꯐꯖꯕ ꯈꯣꯟꯖꯦꯜ ꯁꯛꯄꯁꯤ ꯃꯛꯀꯥꯗꯒꯤ ꯃꯗꯤꯅꯥꯗ ꯆꯠꯄ ꯃꯇꯝꯗ ꯂꯩꯁꯥꯕꯤ ꯃꯆꯥꯁꯤꯡꯁꯤꯅ ꯆꯤꯡꯒꯤ ꯃꯈꯣꯡꯗ ꯀꯥꯈꯠꯂꯕ ꯃꯇꯨꯡꯗ ꯌꯥꯝ ꯀꯟꯅ ꯉꯥꯏ ꯑꯜꯂꯥꯍꯒꯤ ꯔꯁꯨꯜꯕꯨ꯫ ꯑꯜꯂꯥꯍꯒꯤ ꯔꯁꯨꯜꯕꯨ ꯉꯥꯏꯔꯤꯁꯦ, ꯃꯇꯝꯗꯨꯗ ꯈꯨꯡꯒꯪꯗ ꯂꯩꯔꯤꯕ ꯃꯤꯁꯤꯡꯗꯨꯅ ꯉꯥꯏꯔꯤꯕ ꯄꯣꯠꯁꯛꯁꯦ, ꯃꯥꯕꯨ ꯅꯨꯡꯁꯤꯕꯗꯒꯤ, ꯃꯥꯕꯨ ꯂꯨꯍꯣꯡꯉꯒꯦꯅ ꯉꯥꯏꯕ ꯑꯝꯐꯥꯎ ꯅꯠꯇꯦ꯫ ꯇꯥꯏꯕꯪ ꯈꯨꯟꯅꯥꯏꯗ ꯃꯉꯥꯜ ꯄꯤꯕ ꯑꯗꯨꯒꯨꯝꯕ ꯃꯨꯍꯝꯃꯗ ꯀꯧꯕ ꯑꯃ ꯃꯛꯀꯥꯗꯒꯤ ꯑꯩꯈꯣꯏ ꯈꯨꯟꯗ ꯂꯥꯛꯀꯗꯧꯔꯤ ꯍꯥꯏꯕ ꯃꯇꯝꯗ ꯃꯣꯏꯅ ꯁꯛꯏ ꯀꯔꯤꯅ? "طلع البدر علينا من ثنية الوداع"꯫ ꯍꯥ? ꯋꯥꯗꯥ ꯆꯤꯡꯒꯤ ꯆꯤꯡꯈꯣꯡꯗꯒꯤ ꯄꯨꯔꯅꯤꯃꯥꯒꯤ ꯊꯥꯖ ꯊꯣꯔꯛꯂꯦ ꯍꯥꯏꯕꯅꯤ꯫ ꯃꯗꯨꯒꯤ ꯊꯣꯔꯛꯄ ꯃꯇꯝꯗ ꯃꯗꯨ ꯅꯥꯀꯟ ꯅꯥꯃꯠꯇ ꯌꯩꯕ ꯗꯐ ꯍꯥꯏꯔꯤꯕ ꯄꯨꯡ ꯃꯈꯦꯜ ꯌꯩꯔꯒ ꯃꯗꯨꯗ ꯅꯨꯄꯤ ꯃꯆꯥꯁꯤꯡꯅ ꯆꯣꯡꯉꯒ ꯐꯜꯂꯒ ꯀꯩꯗꯧꯈꯤꯕ ꯄꯨꯝꯅꯃꯛꯇꯣ ꯃꯗꯨ ꯁꯔꯒꯗ ꯂꯩꯕ ꯐꯔꯤꯁꯇꯥ ꯄꯨꯝꯅꯃꯛ ꯌꯦꯡꯉꯒ ꯄꯦꯟꯈ꯭ꯔꯕ ꯑꯗꯨꯒꯨꯝꯕ ꯗ꯭ꯔꯤꯁ ꯑꯃꯅꯤ꯫ ꯍꯥꯏꯔꯤꯕ ꯄꯣꯠꯁꯛꯇꯣ ꯑꯩꯈꯣꯏ ꯅꯤꯡꯁꯤꯡꯕ ꯇꯥꯏ꯫ ꯀꯦꯠ ꯁ꯭ꯇꯦꯐꯦꯟ ꯍꯥꯏꯅ ꯑꯃ ꯇꯥꯔꯝꯒꯅꯤ, ꯌꯨꯁꯨꯐ ꯏꯁꯂꯥꯝ ꯍꯥꯏꯅ꯫ ꯃꯍꯥꯛꯁꯤ ꯄꯣꯞ ꯁꯤꯡꯒꯔꯅꯤ, ꯕ꯭ꯔꯤꯇꯤꯁ ꯃꯆꯥꯅꯤ꯫ ꯃꯍꯥꯛꯁꯤ ꯁꯣꯛ 1948ꯗ ꯄꯣꯛꯄꯅꯤ, ꯍꯧꯖꯤꯛꯁꯨ ꯍꯤꯡꯉꯤꯕꯅꯤ ꯃꯍꯥꯛꯁꯤ꯫ ꯃꯍꯥꯛꯁꯤ ꯀꯟꯚꯔꯠꯅꯤ꯫ ꯃꯍꯥꯛꯅ ꯑꯩꯈꯣꯏꯒꯤ ꯂꯥꯏꯠ ꯑꯣꯐ ꯃꯥꯎꯟꯇꯦꯟ ꯍꯥꯏꯕ꯭ꯔꯥ, ꯃꯥꯎꯟꯇꯦꯟ ꯑꯣꯐ ꯂꯥꯏꯠ ꯍꯥꯏꯕ꯭ꯔꯥ ꯑꯃ ꯃꯥꯅ ꯇꯧꯏ꯫ ꯃꯥꯅ "طلع البدر علينا", ꯃꯥ ꯆꯍꯤ 20ꯃꯨꯛꯇꯤ ꯂꯣꯏꯅ ꯊꯥꯗꯣꯛꯑꯒ ꯏꯁꯂꯥꯃꯤꯛꯀꯤ ꯁꯤꯡꯇ ꯁꯣꯛꯏ꯫ ꯍꯧꯖꯤꯛꯄꯨꯗꯤ ꯈꯤꯇꯪ ꯑꯃꯨꯛꯀ ꯍꯥꯟꯅꯒꯤꯗꯨꯗ ꯃꯥ ꯍꯟꯖꯤꯟꯈ꯭ꯔꯦ, ꯃꯥꯁꯤ ꯀꯟꯚꯔꯠ ꯑꯣꯏ꯫ ꯃꯥꯅ "طلع البدر علينا"ꯁꯤ ꯃꯥꯅ ꯁꯛꯑꯕ ꯃꯇꯨꯡꯗ, ꯑꯔꯐꯥꯠꯇ ꯆꯠꯄ ꯃꯇꯝꯗ ꯃꯥꯁꯤ, ꯃꯥꯅ ꯁꯛꯄ ꯃꯇꯝꯗ ꯃꯥꯅ ꯏꯔꯤ ꯀꯔꯤꯅ ꯍꯥꯏꯕ ꯀꯥꯟꯗ, ꯑꯔꯐꯥꯠꯀꯤ ꯃꯩꯗꯥꯟꯗ ꯑꯩꯅ, ꯑꯩꯒꯤꯗꯤ ꯄ꯭ꯔꯣꯐꯦꯁꯅꯦꯜ ꯑꯣꯏꯅ ꯑꯩꯗꯤ ꯁꯤꯡꯒꯔ ꯑꯃ ꯑꯣꯏꯕꯅꯤꯅ, ꯃꯗꯨꯒꯤꯗꯨ ꯑꯩꯅ ꯊꯃꯣꯏꯗꯒꯤ ꯁꯛꯂꯛꯄ ꯃꯇꯝꯗ, ꯃꯗꯨꯒꯤ ꯑꯔꯐꯥꯠꯀꯤ ꯃꯩꯗꯥꯟꯗ ꯑꯩꯅ ꯃꯁꯤꯒꯤꯁꯤ ꯉꯪꯕ ꯃꯇꯝꯗ, ꯑꯩꯅ ꯐꯥꯎꯈꯤꯕꯗꯣ ꯃꯤ ꯃꯤꯂꯤꯌꯟ ꯀꯌꯥꯒꯤ ꯃꯃꯥꯡꯗ ꯒꯤꯇꯔ ꯄꯥꯏꯔꯒ ꯁꯛꯄꯗꯒꯤ ꯍꯦꯟꯕ ꯃꯍꯥꯎ ꯑꯃ ꯑꯩꯅ ꯐꯥꯎꯋꯦꯅ ꯃꯥꯅ ꯏ꯫ ꯑꯗꯨꯅ ꯃꯁꯤ ꯄꯣꯠ ꯈꯨꯗꯤꯡꯃꯛꯁꯦ ꯑꯩꯈꯣꯏ ꯃꯌꯥꯝ ꯄꯨꯝꯅꯃꯛꯀꯤ ꯑꯣꯏꯕ ꯃꯁꯤꯒꯤ ꯀꯜꯆꯔ ꯑꯃ, ꯏꯁꯂꯥꯝꯒꯤ ꯑꯣꯏꯕ ꯀꯜꯆꯔ ꯌꯥꯝ ꯁꯦꯡꯉꯕ, ꯃꯄꯥꯟ ꯊꯣꯡꯒꯤ ꯑꯣꯏꯕ ꯄꯣꯠ ꯄꯨꯝꯅꯃꯛ, ꯃꯄꯥꯟ ꯊꯣꯡꯒꯤ ꯔꯪ ꯕꯔꯪ ꯄꯨꯝꯅꯃꯛꯁꯦ ꯊꯥꯗꯣꯛꯑꯒ ꯑꯥꯇꯃꯥꯒꯤ ꯑꯣꯏꯕ ꯃꯔꯤ ꯑꯃ ꯁꯦꯝꯒꯠꯄꯒꯤꯗꯃꯛꯇ ꯗꯥꯏꯇ ꯌꯥꯝ ꯆꯥꯎꯅ ꯂꯧꯔꯤꯕ ꯅꯥꯠ ꯑꯁꯦ, ꯃꯄꯨ ꯃꯍꯥꯛꯀꯤ ꯀꯣꯂꯣꯏ ꯃꯤꯡꯕꯨ ꯊꯥꯒꯠꯄꯕꯨ ꯑꯣꯏꯒꯦꯔꯥ, ꯅꯠꯇ꯭ꯔꯒꯅ ꯑꯜꯂꯥꯍꯒꯤ ꯔꯁꯨꯜꯕꯨ ꯊꯥꯒꯠꯄꯕꯨ ꯑꯣꯏꯒꯦꯔꯥ, ꯃꯁꯤꯒꯤꯁꯤ ꯑꯩꯈꯣꯏ ꯃꯅꯤꯄꯨꯔꯤ ꯂꯣꯟꯗ ꯀꯔꯤꯒꯨꯝꯕ ꯑꯩꯈꯣꯏꯅ ꯃꯁꯤ ꯀꯔꯤꯒꯨꯝꯕ ꯈꯔ ꯈꯨꯗꯣꯜ ꯇꯝꯕ ꯉꯝꯕ ꯇꯥꯔꯒꯗꯤ, ꯂꯩꯔꯤꯕ ꯏꯆꯤꯜ ꯏꯅꯥꯎ ꯈ꯭ꯋꯥꯏ ꯈꯤꯕꯤꯛ, ꯇꯣꯉꯥꯟ ꯇꯣꯉꯥꯟꯕ ꯑꯩꯈꯣꯏ ꯁꯤꯗ ꯂꯩꯔꯤꯕ ꯏꯃꯥ ꯂꯣꯟ ꯂꯣꯟꯕ ꯀꯥꯡꯕꯨꯁꯤꯡꯁꯦ, ꯑꯩꯒꯤ ꯏꯃꯥ ꯂꯣꯟꯅ ꯍꯥꯏꯔꯛꯄ ꯄꯣꯠꯁꯛꯁꯦ, ꯃꯁꯤꯗ ꯐꯅ ꯑꯩꯒꯤ ꯊꯃꯣꯏꯗ ꯌꯩꯔꯛꯄ ꯄꯣꯠꯁꯛꯁꯤꯗꯤ, ꯐꯅ ꯌꯥꯝꯕ ꯂꯣꯜ ꯑꯃꯅ ꯍꯩꯕꯅ, ꯏꯪꯂꯤꯁꯅ, ꯑꯔꯕꯤꯅ, ꯎꯔꯗꯨꯅ ꯂꯣꯟꯒꯦꯔꯥ ꯂꯣꯜꯂꯣꯏꯔꯥ, ꯏꯃꯥ ꯂꯣꯟꯗꯨꯅ ꯂꯣꯜꯂꯛꯄꯒꯤ ꯊꯃꯣꯏꯗꯨꯗ ꯑꯩꯉꯣꯟꯗ ꯌꯩꯔꯛꯄ ꯄꯣꯠꯇꯨꯗꯤ, ꯃꯗꯨꯗꯒꯤ ꯉꯁꯥꯏꯒꯤ ꯆꯣꯉꯛꯄ ꯃꯇꯣꯜ ꯑꯗꯨꯗꯤ ꯃꯍꯩ ꯐꯖꯅ ꯊꯨꯅ ꯌꯥꯟꯈ꯭ꯔꯕ ꯄꯣꯠꯁꯛ ꯑꯃꯅꯤ꯫ ꯑꯗꯨꯅ ꯃꯁꯤꯒꯤ ꯄꯣꯠ ꯑꯁꯤ ꯑꯩꯈꯣꯏ ꯏꯃꯥ ꯂꯣꯟꯕꯨ ꯅꯨꯡꯁꯤꯕꯒ ꯂꯣꯏꯅꯅ ꯑꯃꯁꯨꯡ ꯏꯁꯂꯥꯝ ꯙꯔꯃꯒꯤ ꯑꯣꯏꯕ ꯂꯨꯆꯤꯡ ꯄꯨꯔꯦꯜ ꯑꯣꯏꯔꯝꯃꯤꯕ, ꯇꯥꯏꯕꯪ ꯈꯨꯟꯅꯥꯏꯕꯨ ꯂꯝꯖꯤꯡ ꯂꯝꯇꯥꯛꯄꯤꯔꯝꯃꯤꯕ ꯄ꯭ꯔꯣꯐꯦꯠ ꯃꯨꯍꯝꯃꯗꯄꯨ ꯑꯩꯈꯣꯏꯅ ꯅꯨꯡꯁꯤꯖꯕ ꯑꯣꯏꯅ ꯃꯗꯨꯒꯤꯗꯨ ꯃꯈꯥ ꯇꯥꯔꯛꯄꯗꯗꯤ ꯑꯩꯈꯣꯏ ꯃꯅꯤꯄꯨꯔꯤꯒꯤ ꯁꯥꯍꯤꯇ꯭ꯌꯥꯗ ꯑꯆꯧꯕ ꯗꯥꯏꯇ ꯑꯃ ꯂꯧꯕꯤꯅꯕꯒꯤꯗꯃꯛꯇ ꯑꯩ ꯅꯥꯠꯇ ꯀꯝꯄꯤꯇꯤꯇꯔ ꯑꯣꯏꯕꯤꯔꯤꯕ ꯖ꯭ꯌꯨꯔꯤ ꯑꯣꯏꯕꯤꯔꯤꯕ ꯈ꯭ꯋꯥꯏ ꯈꯨꯗꯤꯡꯃꯛꯇ ꯌꯥꯝꯅ ꯃꯁꯤꯒꯤ ꯑꯄꯤꯛꯄ ꯇꯦꯜꯂꯕ ꯃꯇꯝ ꯑꯁꯤꯗ ꯑꯩ ꯑꯄꯤꯜ ꯇꯧꯖꯔꯤ꯫ ꯃꯌꯥꯝ ꯈ꯭ꯋꯥꯏ ꯈꯨꯗꯤꯡꯃꯛꯅ ꯃꯁꯤ ꯍꯥꯏꯗꯨꯅ ꯋꯥꯔꯧꯕꯤꯔꯣꯏ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯃꯐꯝ ꯑꯁꯤꯗ ꯂꯥꯛꯏꯕ, ꯇꯥꯔꯤꯕ ꯈ꯭ꯋꯥꯏ ꯈꯨꯗꯤꯡꯃꯛ ꯑꯁꯦ ꯇꯥꯏꯕꯪ ꯈꯨꯟꯅꯥꯏ ꯄꯨꯝꯅꯃꯛꯀꯤ ꯀꯥꯟꯅꯅꯕꯒꯤ ꯑꯗꯨꯒꯨꯝꯕ ꯄꯣꯠ ꯈꯔ ꯑꯗꯨꯝ ꯑꯜꯂꯥꯍꯅ ꯑꯩꯈꯣꯏ ꯃꯗꯨ ꯁꯤꯟꯕꯤꯔꯛꯄ ꯑꯣꯏꯔꯁꯅꯨ ꯍꯥꯏꯕꯗꯨꯅꯤ꯫ وآخر دعوانا أن الحمد لله رب العالمين.